ꯑꯍꯥꯟꯕꯃꯛꯇꯗ ꯃꯌꯥꯝꯕꯨ ꯈꯨꯔꯨꯝꯖꯔꯤ꯫ ꯃꯇꯝ ꯈꯔ ꯑꯩ ꯈꯨꯗꯣꯡꯆꯥꯗꯕ ꯈꯔ ꯂꯩꯕꯅ ꯃꯔꯝ ꯑꯣꯏꯔꯒ ꯚꯤꯗꯤꯑꯣ ꯆꯥꯡ ꯅꯥꯏꯅ ꯊꯥꯒꯠꯄ ꯉꯝꯖꯈꯤꯗ꯭ꯔꯦ꯫ ꯃꯁꯤꯒꯤꯗꯃꯛꯇ ꯃꯌꯥꯝꯅ ꯉꯥꯛꯄꯤꯅꯕꯒꯤꯗꯃꯛꯇ ꯍꯥꯏꯖꯔꯤ꯫ ꯉꯁꯤꯁꯨ ꯇꯣꯉꯥꯟ ꯇꯣꯉꯥꯟꯕ ꯐꯦꯁꯕꯨꯛ ꯄꯦꯖꯁꯤꯡꯗ ꯊꯥꯗꯣꯔꯛꯄ ꯄꯣꯁꯠꯁꯤꯡ ꯃꯌꯥꯝꯗ ꯁꯤꯌꯔ ꯇꯧꯖꯔꯤ꯫ ꯑꯍꯥꯟꯕ ꯄꯣꯁꯠꯇ ꯂꯩꯁꯦꯝꯕ ꯑꯇꯣꯝꯅ ꯊꯥꯗꯣꯔꯛꯄ ꯄꯣꯁꯠ ꯑꯃꯒꯤ ꯃꯇꯨꯡ ꯏꯟꯅ, ꯕꯣꯔꯣꯕꯦꯀꯔꯥ ꯀꯝꯃ꯭ꯌꯨꯅꯤꯇꯤ ꯍꯦꯜꯊ ꯁꯦꯟꯇꯔ ꯃꯩ ꯊꯥꯔꯝꯂꯤꯕ ꯑꯁꯤꯗ ꯃꯐꯝ ꯑꯗꯨꯒꯤ ꯑꯀꯣꯏꯕꯗ ꯇꯥꯔꯤꯕ ꯃꯩꯇꯩ ꯅꯠꯇꯕ ꯑꯇꯣꯞꯄ ꯀꯝꯃ꯭ꯌꯨꯅꯤꯇꯤꯁꯤꯡꯅ ꯇꯨꯃꯤꯟꯅ ꯂꯩꯁꯤꯜꯂꯤꯕꯁꯤ ꯀꯔꯤꯒꯤꯅꯣ? ꯃꯣꯏꯒꯤꯁꯨ ꯁꯔꯨꯛ ꯌꯥꯎꯗꯕ꯭ꯔꯥ? ꯀꯨꯀꯤ ꯇꯦꯔꯣꯔꯤꯁꯠꯁꯤꯡꯅ ꯆꯠꯊꯔꯤꯕ ꯑꯦꯇꯦꯛꯁꯤꯡ ꯑꯁꯤꯗ ꯖꯤꯔꯤꯕꯥꯝꯗ ꯂꯩꯃꯤꯟꯅꯔꯤꯕ ꯇꯣꯉꯥꯟ ꯇꯣꯉꯥꯟꯕ ꯀꯝꯃ꯭ꯌꯨꯅꯤꯇꯤꯁꯤꯡꯅ ꯇꯨꯃꯤꯟꯅ ꯂꯩꯁꯤꯜꯂꯤꯕꯁꯤ ꯖꯤꯔꯤ ꯀꯥꯏꯔꯁꯨ ꯅꯣꯏꯒꯤ ꯁꯔꯨꯛ ꯌꯥꯎꯗꯦ ꯍꯥꯏꯅ ꯈꯜꯂꯒꯗꯤ ꯖꯤꯔꯤ ꯊꯥꯗꯣꯛꯇꯨꯅ ꯆꯠꯈꯤꯕ ꯌꯥꯒꯅꯤ꯫ ꯇ꯭ꯔꯥꯏꯕꯦꯜ ꯑꯦꯔꯤꯌꯥ ꯐꯔꯖ꯭ꯋꯥꯜꯗ ꯃꯥꯔꯆ ꯇꯧ ꯍꯥꯏꯅ ꯆꯠꯂꯤꯕ ꯔꯦꯂꯤ ꯑꯗꯨꯁꯨ ꯅꯣꯏ ꯃꯌꯥꯝꯅ ꯇꯨꯃꯤꯟꯅ ꯌꯦꯡꯗꯨꯅ ꯂꯩꯔꯤ꯫ ꯖꯤꯔꯤꯕꯥꯝꯁꯦ ꯅꯔꯩꯕꯥꯛ ꯅꯔꯝꯗꯝꯅꯤ ꯈꯟꯕ ꯉꯝꯗꯕ ꯖꯥꯠ ꯕꯤꯖꯥꯠꯀꯤ ꯋꯥꯈꯜꯂꯣꯟꯗꯨꯅ ꯀꯨꯏꯅ ꯆꯠꯂꯣꯏ ꯍꯥꯏꯕ ꯒ꯭ꯌꯥꯟ ꯇꯥꯅꯁꯤ꯫ ꯑꯇꯣꯞꯄ ꯄꯣꯁꯠ ꯑꯃꯗꯅ ꯊꯧꯅꯥꯎꯖꯝ ꯕꯤꯅꯤꯇꯥ ꯐꯦꯟ ꯀ꯭ꯂꯕꯅ ꯊꯥꯗꯣꯔꯛꯄ ꯄꯣꯁꯠ ꯑꯃꯒꯤ ꯃꯇꯨꯡ ꯏꯟꯅ, ꯃꯆꯨꯝ ꯆꯥꯕ ꯁꯣꯁꯤꯌꯦꯜ ꯑꯦꯛꯇꯤꯚꯤꯇꯤꯁꯅꯤ ꯍꯥꯏꯖꯕ ꯈꯔꯅ ꯁꯥꯇ꯭ꯔꯁꯤꯡꯒꯤ ꯈꯣꯡꯖꯪꯗ ꯏꯌꯥꯟ ꯑꯣꯏꯅ ꯌꯥꯎꯁꯤꯜꯂꯒ ꯗꯥꯏꯔꯦꯛꯁꯟ ꯍꯣꯡꯗꯣꯛꯀꯦ ꯈꯟꯕꯁꯤꯡ ꯑꯗꯨ ꯇꯣꯛꯄꯤꯌꯨ, ꯇꯧꯕꯤꯒꯅꯨ꯫ NCM Biren must fulfill on the student demands immediately, not is not. ꯑꯇꯣꯞꯄ ꯄꯣꯁꯠ ꯑꯃꯗꯅ ꯔꯣꯕꯤꯟ ꯃꯉꯥꯡ ꯈ꯭ꯋꯥꯏꯔꯥꯛꯄꯝꯅ ꯊꯥꯗꯣꯔꯛꯄ ꯄꯣꯁꯠ ꯑꯃꯒꯤ ꯃꯇꯨꯡ ꯏꯟꯅ, ꯃꯌꯥꯡꯅ ꯑꯃꯗꯤ ꯀꯨꯀꯤꯅ ꯄꯥꯝꯕꯗꯨꯃꯛ ꯍꯦꯛ ꯊꯣꯛꯑꯦ꯫ ꯏꯔꯩꯆꯥ ꯈꯨꯗꯤꯡꯃꯛ ꯑꯃꯨꯛꯇ ꯄꯨꯟꯅ ꯈꯪꯃꯤꯟꯅꯈꯤꯁꯤ꯫ ꯃꯁꯤꯗ ꯁꯤꯕ ꯅꯥꯕ ꯌꯥꯎꯔꯕꯗꯤ ꯀꯅꯥꯒꯤ ꯃꯥꯡꯖꯕꯅꯣ? ꯃꯀꯣꯛ ꯆꯤꯡꯕ ꯂꯨꯞꯇꯨ ꯑꯩꯈꯣꯏꯒ ꯋꯥꯔꯤ ꯁꯥꯟꯅꯈꯤꯁꯤ꯫ ꯃꯔꯝ ꯆꯥꯕ ꯈꯨꯗꯤꯡꯃꯛ ꯑꯩꯈꯣꯏꯁꯨ ꯌꯥꯎꯖꯒꯦ꯫ ꯏꯆꯥ ꯏꯅꯥꯎ ꯃꯌꯥꯝꯁꯤ ꯌꯦꯡꯕ ꯉꯝꯗ꯭ꯔꯦ ꯍꯥꯏꯗꯨꯅ ꯃꯍꯥꯛꯅ ꯌꯥꯝꯅ ꯊꯃꯣꯏ ꯁꯣꯛꯄꯒ ꯂꯣꯏꯅꯅ ꯃꯍꯥꯛꯅ ꯄꯣꯁꯠ ꯑꯁꯤꯗ ꯍꯥꯏꯔꯛꯂꯤ꯫ ꯑꯃꯔꯣꯝꯗꯅ ꯀꯣꯔꯧꯉꯥꯟꯕ ꯈꯨꯃꯟꯅ ꯊꯥꯗꯣꯔꯛꯄ ꯄꯣꯁꯠ ꯑꯃꯒꯤ ꯃꯇꯨꯡ ꯏꯟꯅ, AT unit 18ꯅ ꯏꯔꯥꯡ ꯃꯅꯨꯡꯗ ꯑꯉꯥꯡ ꯃꯍꯩꯔꯣꯏ ꯁꯣꯛꯄꯁꯤꯡ ꯂꯧꯊꯣꯛꯅꯕ ꯍꯣꯠꯅꯔꯤꯉꯩꯗ ꯃꯊꯣꯡ ꯃꯔꯝ ꯈꯪꯗꯅ ꯒꯥꯔꯤꯗ ꯄꯦꯇ꯭ꯔꯣꯜ ꯕꯣꯝ ꯂꯪꯁꯤꯜꯂꯛꯄꯗꯒꯤ ATꯒꯤ ꯃꯦꯝꯕꯔ ꯃꯔꯤ ꯁꯣꯛꯂꯦ, ꯑꯅꯤ ꯑꯃꯗꯤ ꯈꯔ ꯁꯦꯔꯤꯌꯁ ꯑꯣꯏꯔꯦ꯫ ꯏꯔꯥꯡꯁꯤ ꯂꯥꯟꯅ ꯄꯨꯊꯣꯛꯅꯕ ꯊꯣꯏꯀꯤ ꯁꯤꯟꯕ ꯌꯥꯎꯔꯦ ꯍꯥꯏꯗꯨꯅ ꯃꯍꯥꯛꯅ ꯄꯣꯁꯠ ꯑꯁꯤꯗ ꯍꯥꯏꯔꯛꯂꯤ꯫ ꯑꯇꯣꯞꯄ ꯄꯣꯁꯠ ꯑꯃꯗꯅ ꯖꯤꯔꯤ ꯇꯨꯗꯦꯅ ꯊꯥꯗꯣꯔꯛꯄ ꯄꯣꯁꯠ ꯑꯃꯒꯤ ꯃꯇꯨꯡ ꯏꯟꯅ, ꯕꯣꯔꯣꯕꯦꯀ꯭ꯔꯥ ꯄ꯭ꯔꯥꯏꯃꯥꯔꯤ ꯍꯦꯜꯊ ꯁꯦꯟꯇꯔ ꯃꯩ ꯆꯥꯛꯈ꯭ꯔꯕ ꯃꯇꯨꯡ ꯄꯪꯀꯨꯏ ꯀꯨꯏꯗꯅ ꯃꯅꯥꯛ ꯅꯛꯄꯗ ꯂꯩꯕ N Nandakumar ꯀꯧꯕ ꯃꯩꯇꯩ ꯑꯃꯒꯤ ꯌꯨꯝꯁꯨ ꯌꯨꯝꯒꯤ ꯊꯣꯡ ꯊꯨꯒꯥꯏꯔꯕ ꯃꯇꯨꯡ ꯏꯃꯨꯡꯗ ꯆꯪꯗꯨꯅ ꯃꯩ ꯊꯥꯔꯝꯂꯦ꯫ ꯃꯅꯥꯛ ꯅꯛꯄꯗ ꯂꯩꯕ ꯄꯨꯂꯤꯁ ꯄꯥꯔꯁꯣꯅꯦꯜꯁꯤꯡ ꯑꯃꯗꯤ ꯂꯩꯀꯥꯏ ꯃꯤꯌꯥꯝꯅ ꯎꯔꯛꯄꯗꯒꯤ ꯌꯨꯝ ꯑꯗꯨ ꯀꯥ ꯍꯦꯟꯅ ꯆꯥꯛꯀꯗꯕꯗꯒꯤ ꯀꯟꯕ ꯉꯝꯍꯧꯔꯦ ꯍꯥꯏꯔꯤ꯫ ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛꯇ ꯑꯗꯨꯝ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯜꯂꯒꯦ꯫ ꯑꯩꯅ ꯍꯥꯏꯕꯗ ꯁꯣꯏꯈꯤꯕ ꯂꯥꯟꯈꯤꯕ ꯌꯥꯎꯔꯁꯨ ꯃꯌꯥꯝ ꯄꯨꯝꯅꯃꯛꯅ ꯉꯥꯛꯄꯤꯌꯨ ꯍꯥꯏꯕ ꯋꯥꯐꯝ ꯑꯁꯤꯃꯇꯪ ꯊꯝꯖꯕꯒ ꯂꯣꯏꯅꯅ ꯉꯁꯤꯒꯤꯗꯤ ꯃꯌꯥꯝꯗꯒꯤ ꯀꯥꯏꯅꯅꯕ ꯌꯥꯊꯪ ꯑꯗꯨ ꯅꯤꯖꯔꯤ꯫